ꯒꯨꯗ ꯃꯣꯔꯅꯤꯡ ꯃꯌꯥꯝ꯫ ꯁꯦ ꯑꯃꯨꯛꯀ ꯍꯧꯔꯦ ꯅꯣꯡ ꯆꯨꯕ꯫ ꯁꯦ ꯄꯨꯔꯥ ꯅꯣꯡ ꯆꯨ ꯂꯩꯔꯦ ꯑꯩꯈꯣꯏ ꯒꯨꯋꯥꯍꯥꯇꯤꯁꯦ꯫ ꯅꯨꯡꯁꯥꯒ ꯁꯥꯗꯦ꯫ ꯃꯌꯥꯡ, ꯀꯩ, ꯁꯦ ꯐꯛ ꯄꯥꯏꯅꯤ ꯃꯌꯥꯝ꯫ ꯑꯗꯣ ꯑꯩꯅ ꯑꯃꯨꯛꯈꯛ ꯕꯣꯔꯥ ꯍꯧꯈꯤꯕꯗꯣ, ꯑꯁꯤ ꯃꯅꯥꯁꯤ ꯄꯨꯏꯁꯥꯛ ꯀꯧꯔꯤ꯫ ꯂꯦꯁꯤ ꯅꯣꯡꯒꯤ ꯀꯩꯅꯣ ꯕ꯭ꯂꯣꯛꯇꯨꯅ ꯑꯩꯉꯣꯟꯗ ꯍꯥꯏꯔꯛꯑꯦꯕ, ꯑꯁꯤꯁꯦ ꯃꯅꯥꯁꯦ ꯑꯃꯨꯛꯇꯪ ꯐꯖꯅ ꯎꯠꯂꯣ ꯍꯥꯏꯅ꯫ ꯁꯤ ꯑꯩꯈꯣꯏꯁꯦ ꯎꯔꯣꯏ ꯁꯥꯛ ꯀꯧꯔꯤ, ꯄꯨꯔꯣꯏ ꯁꯥꯛꯁꯨ ꯀꯧꯔꯤ꯫ ꯑꯗꯣ ꯁꯤ ꯁꯨꯃꯥꯏꯅ ꯇꯧ, ꯃꯥꯒꯤ ꯃꯔꯨꯁꯨ ꯊꯣꯛꯂꯛꯄꯅꯤ꯫ ꯁꯤꯅ ꯂꯩꯅꯤ꯫ ꯁꯨꯃꯥꯏꯅ ꯂꯥꯛꯏꯕ ꯃꯅꯥꯁꯦ꯫ ꯑꯩꯈꯣꯏ ꯕꯤꯠꯔꯨꯠꯇꯣ, ꯕꯤꯠ ꯑꯗꯨꯃꯥꯏꯅ ꯇꯧꯔꯤꯕꯅꯤ, ꯉꯁꯪ ꯉꯥꯡꯕꯅꯤ ꯁꯤ ꯄꯣꯠꯁꯦ ꯍꯤꯟꯖꯥꯡ ꯊꯣꯡꯉꯒ꯫ ꯑꯗꯨꯒ ꯁꯤ ꯑꯩꯈꯣꯏ ꯁꯣꯝꯗꯅ ꯄꯨꯔꯣꯏ ꯁꯥꯛ ꯍꯥꯏ, ꯄꯨꯏ ꯁꯥꯛ ꯍꯥꯏ꯫ ꯁꯤꯁꯦ ꯃꯌꯥꯝ, ꯑꯩꯈꯣꯏ ꯃꯤꯇꯩꯗꯗꯤ ꯑꯩꯗꯤ ꯈꯪꯗ꯭ꯔꯦ ꯀꯩ ꯀꯧꯔꯤ ꯍꯥꯏꯅ꯫ ꯁꯦ ꯑꯌꯥꯝꯕ ꯃꯌꯥꯡꯅ ꯌꯥꯝ ꯆꯥꯏ, ꯊꯥꯏ꯫ ꯑꯗꯣ ꯃꯤꯇꯩꯗ ꯄꯨꯏ, ꯃꯌꯥꯡꯒꯤ ꯃꯔꯣꯟ ꯁꯨꯝ ꯇꯥꯔꯦꯀꯣ, ꯄꯨꯏ ꯁꯥꯛ ꯍꯥꯏꯅ, ꯄꯨꯔꯣꯏ ꯁꯥꯛ꯫ ꯑꯗꯣ ꯁꯨꯃꯥꯏꯅ ꯇꯧꯔꯤ꯫ ꯁꯤ ꯁꯨꯃꯥꯏꯅ ꯃꯔꯤ ꯆꯠꯄꯅꯦꯕ꯫ ꯑꯗꯨꯅ ꯑꯩꯅ ꯁꯤ ꯆꯩꯁꯦ ꯌꯨꯡꯁꯤꯟꯕꯤꯔꯤꯕ꯫ ꯃꯥꯒꯤ ꯈꯔ ꯑꯣꯏꯅ ꯁꯤ ꯁꯨꯝ ꯁꯤꯅꯤꯁꯦ ꯃꯌꯥꯝ꯫ ꯑꯩꯅ ꯈꯔ ꯍꯦꯛꯈꯤꯕꯒꯤꯅꯦ ꯐꯖꯅ ꯀꯩꯅꯣ ꯑꯣꯏꯗ꯭ꯔꯦꯕ꯫ ꯑꯁ, ꯀꯥꯡ ꯆꯤꯛꯑꯦ꯫ ꯁꯤ ꯍꯦꯛꯈꯤꯕꯒꯤ ꯌꯥꯝ ꯐꯖꯅ, ꯑꯁꯤ ꯅꯠꯇ꯭ꯔꯗꯤ ꯃꯅꯥꯁꯤꯡꯁꯤꯒꯅꯦ ꯁꯤ ꯆꯥꯎꯕ ꯃꯄꯥꯟꯁꯦ ꯂꯥꯛꯑꯦ ꯁꯤꯁꯦ꯫ ꯁꯤꯅꯤꯁꯦ ꯃꯌꯥꯝ, ꯄꯨꯔꯣꯏ ꯁꯥꯛ ꯍꯥꯏ꯫ ꯁꯨꯃꯥꯏꯅ ꯁꯥꯡꯅ ꯀ꯭ꯂꯥꯏꯝꯕꯔꯅꯤ ꯃꯥꯁꯦ꯫ ꯑꯗꯨꯅ ꯁꯨꯃꯥꯏꯅ ꯃꯁꯥꯁꯦ ꯊꯝꯃꯤꯅꯤ꯫ ꯁꯤ ꯕꯣꯔꯥ ꯆꯥꯏ, ꯀꯥꯡꯉꯧꯁꯨ ꯉꯧꯅ ꯆꯥꯏ, ꯍꯤꯟꯖꯥꯡꯁꯨ ꯊꯣꯡ ꯆꯥꯅꯩ꯫ ꯃꯤ ꯈꯔꯗꯤ ꯉꯥꯁꯨ ꯊꯣꯡꯕꯗ ꯊꯥꯛꯑꯦꯕ꯫ ꯑꯗꯣ ꯀꯥꯡ ꯆꯤꯛꯑꯦ꯫ ꯑꯗꯨꯅꯤ ꯁꯤ ꯃꯌꯥꯝ꯫ ꯁꯤ ꯁꯥꯛꯁꯤꯅꯤ ꯑꯩꯅ ꯌꯦꯡꯍꯟꯒꯦꯅ ꯚꯤꯗꯤꯑꯣꯁꯦ ꯇꯧꯔꯛꯏꯁꯦ꯫ ꯃꯌꯥꯝ, ꯑꯩꯒꯤ ꯇꯣꯃꯦꯇꯣ ꯑꯃꯈꯛꯇꯪ ꯄꯥꯟꯖꯕꯁꯦ ꯉꯁꯤꯗꯤ ꯍꯦꯛꯑꯒꯦ꯫ ꯑꯗꯨꯒꯤ ꯑꯩꯅ ꯁꯤꯌꯔ ꯇꯧꯔꯛꯄꯅꯤ꯫ ꯁꯤ ꯐꯖ ꯃꯨꯜꯂꯦ꯫ ꯁꯤ ꯌꯦꯡꯉꯨꯁꯦ ꯃꯌꯥꯝ꯫ ꯃꯨꯜꯂꯦꯀꯣ꯫ ꯁꯤ ꯑꯃꯈꯛꯇꯪ ꯄꯥꯜꯂꯦ꯫ ꯑꯍꯥꯟꯕ ꯄꯥꯟꯕꯁꯦ ꯍꯦꯛꯇꯣꯛꯑꯒꯦ꯫ ꯑꯩꯈꯣꯏ ꯑꯍꯥꯟꯕ ꯄꯥꯟꯕꯁꯦ ꯍꯦꯛꯑꯒ ꯂꯥꯏ ꯀꯠꯂꯤ꯫ ꯁꯤ ꯌꯦꯡꯉꯨꯁꯦ ꯃꯌꯥꯝ꯫ ꯐꯖꯗ꯭ꯔꯥ ꯌꯦꯡꯉꯨ꯫ ꯁꯤ ꯌꯦꯅꯝꯅꯤ꯫ ꯁꯤꯅꯤ ꯃꯌꯥꯝ, ꯑꯩꯒꯤ ꯌꯨꯝꯗꯒꯤ, ꯍꯤꯡꯒꯣꯜꯗꯒꯤ ꯍꯤꯟꯖꯥꯡꯒꯤ ꯌꯦꯟꯗꯦꯝ ꯑꯉꯧꯕꯤꯁꯦ ꯑꯩꯅ ꯁꯨꯝ ꯁꯦꯝꯅꯗꯤ ꯊꯝꯃꯦ꯫ ꯑꯇꯩꯗꯤ ꯃꯅꯥ ꯃꯁꯤꯡꯅꯤ ꯁꯤꯁꯦ ꯑꯩꯅ ꯆꯥꯝꯊꯣꯛꯑꯒ ꯊꯝꯕꯅꯤ ꯃꯅꯥ ꯃꯁꯤꯡ꯫ ꯆꯦꯡꯒ꯭ꯔꯨꯞ ꯌꯥꯎꯔꯦ, ꯍꯪꯒꯥꯝ ꯈꯤꯇꯪ ꯑꯃ ꯑꯅꯤꯈꯛꯅꯤ, ꯀꯣꯝꯕ꯭ꯔꯦꯛ ꯑꯩꯅ ꯊꯥꯈꯤꯕ ꯀꯣꯝꯕ꯭ꯔꯦꯛ, ꯌꯦꯟꯗꯦꯝ ꯃꯅꯥ ꯂꯣꯏ ꯃꯤꯛꯁꯅꯤ꯫ ꯁꯤꯅꯤ ꯌꯨꯝꯒꯤ ꯍꯤꯟꯖꯥꯡ, ꯌꯨꯝꯒꯤ ꯍꯤꯡꯒꯣꯜꯒꯤ ꯉꯥꯛꯇꯅꯤ꯫ ꯁꯤ ꯌꯦꯡꯉꯨꯁꯦ ꯃꯌꯥꯝ, ꯑꯣꯛꯇ ꯃꯔꯤ ꯇꯧꯔꯦ꯫ ꯃꯌꯥꯝ, ꯑꯩ ꯕꯤꯠꯔꯨꯠꯀꯤꯅꯦ, ꯕꯤꯠꯀꯤ ꯀꯩꯅꯣ ꯇꯟꯗꯣ ꯉꯁꯥꯏ ꯇꯛꯅ ꯊꯝꯕꯅꯤ, ꯑꯩꯅ ꯄꯨꯂꯞ ꯇꯛꯑꯒ ꯁꯨꯃꯥꯏꯅ ꯍꯧꯕꯅꯤ꯫ ꯁꯤꯒꯤ ꯁꯦꯞꯇ ꯇꯧꯔꯤꯅꯤ ꯁꯦ, ꯌꯦꯡꯉꯨꯁꯦ ꯃꯌꯥꯝ꯫ ꯁꯦ ꯄꯨꯔꯥ ꯀꯥꯝꯈꯠꯂꯦ꯫ ꯃꯩꯁꯦ ꯈꯤꯇꯪ ꯎꯪꯈꯠꯀꯦ꯫ ꯁꯤ ꯄꯨꯔꯥ ꯕꯤꯠꯀꯤꯗꯨꯅꯤ, ꯕꯤꯠꯀꯤ ꯇꯟꯅꯤ ꯁꯦ ꯃꯌꯥꯝ꯫ ꯄꯨꯔꯤ ꯃꯆꯥ ꯃꯆꯥ ꯍꯧꯔꯤꯕ꯫ ꯁꯤꯁꯦ ꯑꯃꯨꯛ ꯐꯖꯅ ꯀꯥꯝꯈꯠꯇꯦ, ꯃꯩ ꯄꯤꯛꯍꯟꯈ꯭ꯔꯦ ꯑꯩ꯫ ꯅꯣꯡ ꯆꯨꯕꯗ ꯁꯣꯔꯣꯛꯇꯒꯤ ꯗ꯭ꯔꯦꯟꯗ ꯌꯦꯡꯉꯨꯁꯦ, ꯏꯁꯤꯡꯅ ꯄꯨꯔꯥ ꯄꯤꯛ ꯄꯤꯛ ꯊꯜꯂꯦ꯫ ꯁꯦ ꯁꯣꯔꯣꯛꯁꯦ ꯀꯣꯚꯔ ꯇꯧꯗꯕ ꯁꯣꯔꯣꯛꯅꯤꯅ꯫ ꯁꯣꯝꯗꯁꯨ ꯁꯦꯝꯃꯤ ꯃꯤꯒꯤ ꯗ꯭ꯔꯦꯟꯁꯦ꯫ ꯑꯩꯈꯣꯏꯒꯤꯁꯨ ꯗ꯭ꯔꯦꯟꯁꯦ ꯃꯅꯨꯡ ꯂꯣꯝꯗꯒꯤ ꯇꯧꯔꯒ ꯃꯊꯛ ꯂꯣꯝꯗꯅꯦ ꯄꯥꯏꯞ ꯄꯥꯜꯂꯅꯤ꯫ ꯁꯤꯁꯦ, ꯁꯤ ꯅꯠꯇ꯭ꯔꯗꯤ ꯄꯨꯔꯥ ꯅꯣꯡ ꯀꯟꯅ ꯆꯨꯕꯗ ꯄꯨꯔꯥ ꯂꯝꯕꯤꯁꯦ ꯐ꯭ꯂꯠ ꯑꯣꯏꯇꯥꯔꯦ꯫ ꯁꯤꯒꯤꯗꯃꯛꯇ ꯁꯣꯝꯗ ꯑꯩꯈꯣꯏꯁꯨ ꯗ꯭ꯔꯦꯟ ꯁꯦꯝꯃꯅꯤ꯫ ꯃꯌꯥꯝ, ꯑꯩꯒꯤ ꯄꯤꯁ ꯂꯤꯂꯤꯁꯦ ꯐꯖꯗ꯭ꯔꯥ ꯌꯦꯡꯉꯨꯁꯦ, ꯑꯃꯈꯛꯀ ꯁꯥꯠꯇꯣꯔꯦ ꯁꯤꯒ꯫ ꯁꯤ ꯂꯩꯁꯤꯒꯤ ꯋꯥꯔꯤ ꯂꯩ꯫ ꯑꯩꯈꯣꯏꯅ ꯀꯩꯅꯣꯅꯦ, ꯑꯩ ꯑꯁꯤ ꯄꯨꯔꯛꯄ ꯃꯤꯁꯦ, ꯃꯅꯦ, ꯃꯦꯟ ꯃꯄꯨꯗꯣ ꯀꯅꯥꯅꯣ ꯈꯪꯕ꯭ꯔꯥ? ꯀꯩꯅꯣꯅꯤ, ꯑꯩꯈꯣꯏ ꯁꯤꯒ ꯇꯦꯈꯥꯎ ꯍꯥꯏꯗꯣ, ꯑꯁꯥꯃꯤ ꯃꯤ ꯑꯃꯅꯅꯦ꯫ ꯃꯅꯦ ꯑꯍꯟꯅꯤ, ꯃꯣꯏꯅ ꯀꯩꯅꯣ, ꯐꯣꯔꯦꯁ ꯁꯔꯚꯤꯁꯇ ꯁꯨꯔꯤꯗ꯫ ꯃꯥꯅꯅꯦ ꯐꯣꯔꯦꯁꯀꯤ ꯀꯩꯅꯣꯗ ꯀꯣꯏ ꯆꯠꯂꯨꯕꯗ ꯃꯐꯝ ꯑꯃꯗꯅꯦ, ꯑꯁꯤ ꯌꯥꯝ ꯐꯖꯔꯦ, ꯃꯥꯅ ꯍꯨꯔꯥꯜꯂꯛꯄꯅꯤ ꯍꯥꯏ ꯁꯤꯁꯦ꯫ ꯍꯨꯔꯥꯜꯂꯒ ꯃꯌꯨꯝꯗ ꯊꯥꯕ꯫ ꯑꯗꯣ ꯄꯔꯦꯡ ꯁꯥꯅꯅꯦ ꯁꯤ ꯑꯦꯄ꯭ꯔꯤꯜꯗꯇ ꯁꯥꯠꯂꯦꯕ ꯁꯤ ꯂꯩꯁꯦ꯫ ꯑꯦꯄ꯭ꯔꯤꯜ ꯌꯧꯔꯒꯇ ꯁꯥꯠꯂꯤ꯫ ꯑꯗꯨꯗ ꯑꯩꯅ ꯃꯉꯣꯟꯗꯩ ꯂꯧꯔꯤꯕ, ꯑꯗꯨꯒ ꯃꯥꯅ ꯋꯥꯔꯤ ꯂꯤꯔꯛꯏꯕ, ꯂꯩꯁꯦ ꯍꯨꯔꯥꯟꯅ ꯊꯥꯔꯒꯇ ꯑꯣꯏ ꯍꯥꯏ꯫ ꯉꯁꯤꯗꯤ ꯄ꯭ꯔꯃꯥꯟ ꯐꯪꯉꯦ꯫ ꯍꯤꯁꯥꯕ꯫ ꯁꯤ ꯃꯦꯖꯔꯃꯦꯟ ꯂꯧꯔꯤꯕ ꯑꯩꯈꯣꯏꯒꯤ ꯁꯤꯁꯦ ꯗ꯭ꯔꯦꯟꯁꯦꯅꯦ ꯊꯥꯡꯒꯠꯇꯣꯏꯕ꯫ ꯁꯤꯒꯤ ꯃꯣꯏ ꯆꯦꯛ ꯂꯣꯏ ꯐꯨꯜꯂꯦ, ꯑꯗꯣ ꯋꯥꯡꯍꯟꯗꯣꯏꯕ ꯁꯤꯁꯦ꯫ ꯑꯩꯈꯣꯏ ꯃꯤꯅꯁꯦ ꯀꯌꯥꯝ ꯋꯥꯡꯍꯟꯒꯅꯤ, ꯀꯩꯗꯧꯅꯤ ꯍꯥꯏꯅꯅꯦ ꯃꯦꯖꯔꯃꯦꯟ ꯂꯧꯔꯤꯅꯤ ꯁꯤꯁꯦ ꯃꯌꯥꯝ꯫ ꯁꯤꯒꯤ ꯅꯥꯀꯟꯁꯤꯒ ꯌꯦꯡꯉꯨ, ꯇꯣꯅꯤꯈꯣꯛꯁꯦ ꯀꯌꯥꯝ ꯐꯖꯅ ꯍꯧꯔꯤꯅꯣ꯫ ꯁꯦ, ꯃꯣꯏ ꯊꯕꯛ ꯇꯧꯔꯤꯁꯤꯁꯨ ꯄꯨꯔꯥ ꯀꯩꯅꯣꯅꯤ ꯍꯥꯏꯁꯤꯅꯤ, ꯑꯌꯨꯛ ꯉꯟꯇꯥꯗꯒꯤ ꯑꯃꯅ ꯃꯦꯖꯔꯃꯦꯟ ꯇꯧꯔꯤ, ꯑꯃꯅ ꯑꯁꯤꯁꯦ, ꯋꯥꯜꯁꯦꯅꯦ ꯀꯩꯅꯣ ꯇꯧꯔꯤꯕ, ꯁꯦꯡꯗꯣꯛꯄ, ꯃꯊꯛꯀꯤ ꯋꯥꯜꯁꯦ ꯁꯦꯡꯗꯣꯛꯏꯕ ꯄ꯭ꯂꯥꯁꯇꯔ ꯇꯧꯅꯕꯒꯤ꯫ ꯃꯈꯥꯒꯤꯁꯤꯒꯤꯁꯨ ꯆꯦꯛ ꯑꯀꯥꯏ ꯑꯇꯣꯏ ꯂꯣꯏ ꯍꯥꯞꯆꯤꯜꯂꯤꯅꯤ꯫ ꯁꯤꯁꯨ ꯄꯨꯔꯥ ꯄ꯭ꯂꯥꯁꯇꯔ ꯇꯧꯗꯧꯔꯕꯅꯤ꯫ ꯑꯗꯣ ꯀꯌꯥꯝ ꯋꯥꯡꯍꯟꯗꯣꯏꯕ, ꯀꯩꯗꯧꯗꯣꯏꯕ? ꯍꯧꯖꯤꯛ ꯁꯣꯔꯣꯛꯇ ꯏꯁꯤꯡ ꯊꯜꯂꯕꯅꯤꯅ ꯀꯩꯁꯨꯕꯨꯗꯤ ꯇꯧꯗ꯭ꯔꯤ ꯃꯅꯨꯡꯂꯣꯝꯗ, ꯑꯗꯨ ꯑꯣꯏꯔꯁꯨ ꯍꯥꯟꯅ ꯀꯩꯅꯣ ꯊꯥꯡꯒꯠꯍꯧꯕꯅ ꯐꯩ ꯍꯥꯏꯅ ꯇꯧꯔꯤꯕ꯫ ꯑꯁꯤꯁꯦ ꯊꯕꯛ ꯌꯥꯝ ꯀꯜꯂꯤ꯫ ꯁꯤꯁꯦ ꯂꯣꯛꯅ ꯃꯤꯅ ꯁꯨꯃꯥꯏ ꯁꯣꯝꯗꯩ ꯄꯣꯔꯛꯏꯅꯤ ꯃꯅꯤꯡꯒꯤ ꯁꯤꯁꯤꯒ꯫ ꯁꯤꯁꯦ ꯄꯨꯔꯥ ꯗ꯭ꯔꯦꯟꯁꯦ ꯁꯦ ꯂꯣꯏ ꯃꯦꯟꯁꯤꯜꯂꯅꯦꯕ꯫ ꯃꯦꯟꯁꯤꯜꯂꯒ ꯁꯦ ꯀꯩꯅꯣ ꯇꯧꯅꯤ ꯁꯦ꯫ ꯑꯣꯈꯥꯛꯇꯤ ꯁꯥꯡꯉꯦ, ꯑꯥꯕꯗꯒꯤ ꯂꯥꯛꯇꯣꯏꯅꯤ ꯁꯤꯁꯦ ꯗ꯭ꯔꯦꯟꯁꯦ꯫ ꯁꯤꯁꯨ ꯊꯕꯛ ꯑꯃꯅꯤ ꯃꯣꯏꯒꯤ꯫ ꯑꯩꯅ ꯁꯨꯝ ꯃꯦꯃꯣꯔꯤ ꯑꯣꯏꯅꯕꯒꯤ ꯍꯥꯏꯅꯅꯦ ꯇꯧꯁꯜꯂꯤꯕꯅꯤ, ꯚꯤꯗꯤꯑꯣ ꯅꯝꯁꯤꯜꯂꯤꯅꯤ ꯁꯤꯁꯨ꯫ ꯈꯔ ꯂꯩꯒꯁꯦ ꯁꯨꯃꯥꯡꯗ ꯂꯩꯔꯔꯣꯏ꯫ ꯑꯗꯨꯅ ꯄꯨꯔꯥ ꯑꯩꯈꯣꯏꯒꯤ ꯀꯩꯅꯣꯁꯦ, ꯑꯩꯈꯣꯏꯒꯤ ꯁꯨꯃꯥꯡꯗꯁꯨꯅꯦ ꯀꯩꯅꯣ ꯂꯩꯌꯦꯕ, ꯏꯁꯤꯡꯒꯤ ꯀꯨꯋꯥ ꯁꯨꯃꯥꯏꯅ ꯁꯨꯝ ꯂꯩ꯫ ꯁꯤ ꯂꯣꯏ ꯐꯨꯟꯖꯤꯟꯍꯜꯂꯅꯤ꯫ ꯁꯤꯁꯨ ꯀꯨꯟꯗꯣ ꯂꯩ ꯂꯩ꯫ ꯁꯤ ꯃꯌꯥꯝ꯫ ꯁꯤ ꯀꯥꯔꯛꯁꯦ ꯀꯨꯟꯗꯣ ꯁꯥꯠꯂꯤ ꯑꯩꯈꯣꯏꯒꯤ꯫ ꯑꯗꯨꯒ ꯀꯩꯅꯣꯁꯨ, ꯌꯦꯟꯗꯦꯝ ꯑꯉꯧꯕꯤ ꯋꯥꯡꯉꯦ꯫ ꯁꯤꯗꯤ ꯕꯣꯛꯁꯇ ꯊꯥꯕꯅꯤ, ꯌꯦꯟꯗꯦꯝ ꯑꯉꯧꯕꯤꯁꯦ꯫ ꯁꯤ ꯋꯥꯠꯂꯤ, ꯃꯌꯥꯝ ꯊꯕꯛ ꯋꯥꯠꯂꯤ, ꯅꯥꯟꯗ꯭ꯔꯤ꯫ ꯁꯤꯅ ꯅꯣꯔꯣꯁꯤꯡꯍ ꯄꯥꯠ, ꯀꯔꯤ ꯄꯇꯥ ꯍꯥꯏꯗꯣ꯫ ꯃꯣꯏꯁꯤ ꯁꯥꯐ ꯇꯧꯅꯔꯦ꯫ ꯂꯩꯉꯣꯏ ꯄꯩꯔꯦ꯫ ꯑꯗꯨꯅ ꯁꯤꯃꯦꯟ ꯍꯌꯦꯡ ꯁ꯭ꯇꯥꯔꯠ ꯇꯧꯅꯕꯒꯤ ꯈꯔ ꯄꯣꯔꯛꯅ ꯊꯝꯃꯦ꯫ ꯑꯦꯂꯣꯚꯦꯔꯥꯁꯦ ꯄꯤꯁꯛ ꯄꯤꯛꯅ ꯂꯩꯔꯝꯕꯅꯤ, ꯀꯌꯥꯝ ꯊꯨꯅ ꯆꯥꯎꯔꯦ ꯁꯤ ꯌꯦꯡꯉꯨꯁꯦ ꯃꯌꯥꯝ꯫ ꯇꯥꯞꯁꯤꯒ ꯌꯥꯝ ꯆꯥꯎꯔꯝꯃꯦ꯫ ꯄꯨꯗꯤꯅꯥꯁꯨ ꯍꯦꯛꯇꯤ ꯍꯦꯛꯈ꯭ꯔꯕꯅꯤ ꯑꯩꯅ ꯈꯔ꯫ ꯑꯗꯣ ꯅꯣꯡ ꯆꯨꯕꯁꯤꯒꯅꯦ ꯊꯨꯅ ꯆꯥꯎꯈꯠꯂꯦ꯫ ꯍꯪꯒꯥꯝ ꯃꯔꯨꯁꯦ ꯁꯨꯝ ꯆꯣꯡꯊꯣꯛꯈꯤꯕꯅꯤ꯫ ꯃꯥ ꯃꯄꯥꯟ ꯁꯥꯔꯦ ꯍꯪꯒꯥꯝꯁꯦ꯫